ꯀꯨꯏꯔꯦ ꯃꯐꯝ ꯑꯁꯤꯗ ꯂꯥꯛꯈꯤꯗꯕ ꯖꯦꯂꯣꯠ꯫ ꯄꯨꯟꯁꯤꯒꯤ ꯏꯟꯈꯠꯂꯛꯄ ꯃꯇꯝꯗ ꯃꯐꯝ ꯑꯁꯤ ꯊꯥꯗꯣꯛꯇꯨꯅ ꯆꯠꯈꯤꯕꯅꯤ꯫ ꯉꯁꯤꯗꯤ ꯆꯍꯤꯅ ꯂꯨꯝꯊꯔꯛꯇꯨꯅ ꯇꯤꯡꯂꯝꯕ ꯈ꯭ꯋꯥꯡ, ꯃꯨꯔꯝꯕ ꯁꯝ ꯄꯨꯝꯅꯃꯛ ꯑꯣꯜꯂꯕꯅꯤ꯫ ꯃꯇꯤꯡ ꯂꯩꯅ ꯆꯥꯎꯔꯝꯕ ꯄꯥꯝꯕꯣꯝ ꯁꯔꯨꯗ ꯎꯟꯁꯥꯅ ꯀꯨꯞꯂꯦ꯫ ꯃꯉꯝ ꯂꯩꯅ ꯊꯥꯡꯂꯝꯕ ꯈꯣꯡꯊꯥꯡ, ꯈꯣꯡꯐꯝ ꯑꯃꯠꯇ ꯆꯨꯝꯅ ꯊꯥꯡꯕ ꯉꯝꯗ꯭ꯔꯦ꯫ ꯃꯁꯥꯅ ꯆꯠꯄꯒꯤ ꯈꯣꯡꯊꯥꯡꯗ ꯇꯨꯡꯗ ꯃꯤ ꯑꯃ ꯂꯥꯛꯄꯒꯨꯝ ꯇꯥꯔꯦ꯫ ꯀꯛꯄꯤꯗ꯭ꯔꯕ ꯁꯝ ꯀꯣꯏꯅ ꯑꯉꯥꯎꯕꯒꯨꯝꯂꯦ꯫ ꯃꯩꯇꯅ ꯁꯤꯟ ꯊꯨꯡꯈ꯭ꯔꯕ ꯂꯥꯏꯕꯛꯇ ꯍꯣꯡꯗ꯭ꯔꯤꯕ ꯍꯥꯏꯕꯕꯨ ꯑꯣꯏ ꯊꯪꯕ ꯄꯤꯁꯨꯝ ꯃꯊꯛꯇ ꯂꯩꯔꯤꯕ ꯁꯝꯕ꯭ꯔꯨ ꯑꯗꯨꯇ ꯃꯉꯥꯏꯔꯦ꯫ ꯃꯐꯝ ꯑꯗꯨꯗ ꯂꯩꯃꯤꯟꯅꯔꯝꯕ ꯃꯤ ꯑꯃꯠꯇꯁꯨ ꯃꯁꯛ ꯈꯪꯕ ꯌꯥꯎꯗ꯭ꯔꯦ꯫ ꯂꯩꯔꯝꯕ ꯀꯌꯥꯅꯁꯨ ꯃꯥꯕꯨ ꯃꯁꯛ ꯈꯪꯅꯕꯒꯤ ꯃꯔꯝ ꯃꯆꯦꯠ ꯑꯃ ꯐꯥꯎꯕ ꯂꯩꯔꯔꯣꯏ꯫ ꯃꯇꯝ ꯑꯃꯒꯤ ꯃꯤꯌꯥꯝꯒꯤꯅꯤ ꯍꯥꯏꯔꯕꯗꯤ ꯑꯋꯥꯕ ꯃꯆꯦꯠ ꯐꯥꯎꯗꯅ ꯍꯣꯠꯅꯖꯔꯝꯕ ꯄꯨꯝꯅꯃꯛ ꯑꯃꯠꯇ ꯑꯣꯏꯅ ꯍꯤꯡꯃꯤꯟꯅꯅꯕ ꯍꯣꯠꯅꯖꯕꯗ ꯅꯨꯡꯁꯤꯅꯅ ꯂꯩꯃꯤꯟꯅꯅꯕ ꯄꯥꯎꯖꯦꯜ ꯄꯤꯔꯝꯕ ꯖꯦꯂꯣꯠꯅꯤ ꯍꯥꯏꯕ ꯀꯅꯥꯅ ꯈꯪꯂꯨꯒꯅꯤ? ꯈꯨꯡꯒꯪꯒꯤ ꯆꯔꯆꯀꯤ ꯃꯇꯥꯏ ꯑꯣꯏꯔꯞꯅ ꯂꯩꯔꯤꯕ ꯂꯝꯄꯥꯛ ꯁꯤꯟꯕ ꯊꯨꯡꯅ ꯃꯤꯅ ꯆꯤꯛꯅ ꯆꯥꯏꯅꯕ ꯉꯝꯗꯅ ꯂꯩꯔꯝꯕꯗꯨ ꯉꯁꯤꯗꯤ ꯂꯝꯍꯥꯡ ꯑꯣꯏꯅ ꯂꯩꯔꯝꯕ ꯑꯗꯨꯗ ꯑꯉꯛꯄ ꯄꯣꯛꯏ꯫ ꯃꯃꯥꯡꯉꯩꯗꯗꯤ ꯃꯐꯝ ꯑꯁꯤ ꯃꯤꯌꯥꯝ ꯄꯨꯟꯐꯝꯅꯤ ꯍꯥꯏꯕꯁꯤ ꯍꯧꯖꯤꯛ ꯅꯤꯡꯁꯤꯡꯕꯒꯤ ꯈꯨꯗꯝ ꯑꯃꯠꯇ ꯂꯩꯈꯤꯗ꯭ꯔꯦ꯫ ꯊꯥꯖꯗꯅ ꯆꯍꯤ 30ꯃꯨꯛ ꯑꯁꯤꯒꯤ ꯃꯇꯨꯡꯗ ꯃꯐꯝ ꯑꯁꯤꯗ ꯂꯝꯍꯥꯡ ꯑꯣꯏꯅ ꯑꯁꯨꯝꯅ ꯂꯩꯔꯝꯕ ꯑꯁꯤꯗ ꯃꯄꯨꯛꯅꯤꯡꯗ ꯅꯨꯡꯁꯤꯕ ꯐꯥꯎꯔꯛꯏ꯫ ꯑꯗꯨꯛ ꯅꯨꯡꯁꯤ ꯆꯥꯟꯅꯅ ꯑꯃꯅ ꯑꯃꯕꯨ ꯀꯅꯥꯅ ꯀꯅꯥꯅꯣ ꯈꯟꯅꯗꯕ ꯃꯈꯩ ꯅꯨꯡꯁꯤꯅꯅ ꯂꯩꯃꯤꯟꯅꯔꯝꯕꯅꯤ꯫ ꯃꯐꯝ ꯑꯁꯤꯗ ꯄꯨꯟꯐꯝ ꯑꯣꯏꯗꯨꯅ ꯈꯨꯜꯒꯤ, ꯈꯨꯡꯒꯪꯒꯤ ꯑꯐ ꯐꯠꯇ ꯈꯟꯅꯈꯤꯕꯅꯤ꯫ ꯃꯤꯌꯥꯝꯒꯤ ꯀꯥꯟꯅꯕ ꯊꯕꯛ ꯊꯧꯔꯝ ꯀꯌꯥ ꯄꯥꯡꯊꯣꯛꯈꯤ꯫ ꯃꯗꯨꯒꯤ ꯃꯊꯛꯇ ꯙꯔꯃ, ꯂꯥꯏꯅꯤꯡꯒꯤ ꯋꯥꯐꯝ ꯀꯌꯥꯒ ꯂꯣꯏꯅꯅ ꯃꯤꯌꯥꯝꯒꯤ ꯃꯆꯤꯟꯗꯒꯤ ꯊꯣꯛꯈꯤꯕꯅꯤ ꯃꯄꯨ ꯃꯥꯒꯤ ꯃꯤꯡꯂꯦꯟ꯫ ꯏꯀꯣꯏ ꯀꯣꯏꯅ ꯂꯩꯔꯤꯕ ꯆꯤꯡꯁꯥꯡ ꯅꯥꯄꯣꯝꯁꯤꯡ ꯑꯗꯨꯗ ꯈꯣꯟꯖꯦꯜꯁꯤꯡ ꯑꯗꯨꯅ ꯑꯃꯠꯇ ꯑꯣꯏꯅ ꯌꯩꯗꯨꯅ ꯈꯣꯟꯊꯥꯡ ꯑꯣꯏꯅ ꯊꯣꯔꯛꯈꯤꯕꯅꯤ꯫ ꯉꯁꯤꯗꯤ ꯃꯐꯝ ꯑꯁꯤꯗ ꯖꯦꯂꯣꯠ ꯃꯤꯅꯧꯅꯤ, ꯃꯤꯇꯣꯞꯅꯤ꯫ ꯃꯐꯝ ꯑꯁꯤꯗ ꯃꯍꯥꯛꯀꯤ ꯈꯣꯏꯔꯤ ꯂꯤꯟꯁꯥꯡ ꯇꯥꯗꯨꯅ ꯂꯩꯈ꯭ꯔꯕꯁꯨ, ꯃꯥꯕꯨ ꯄꯣꯛꯄ ꯃꯃꯥ ꯃꯄꯥ ꯂꯩꯔꯣꯟ ꯆꯟꯈ꯭ꯔꯕꯁꯨ, ꯃꯆꯤꯟ ꯃꯅꯥꯎ ꯃꯔꯤ ꯃꯇꯥ ꯀꯌꯥꯒꯤ ꯑꯔꯣꯏꯕ ꯈꯣꯡꯆꯠ ꯃꯐꯝ ꯑꯁꯤꯗ ꯑꯣꯏꯈ꯭ꯔꯕꯁꯨ, ꯃꯍꯥꯛ ꯃꯤꯇꯣꯞꯅꯤ꯫ ꯃꯁꯥꯒꯤ ꯂꯩꯖꯕ ꯀꯌꯥꯕꯨ ꯈꯨꯜꯗꯨꯕꯨ ꯆꯥꯎꯈꯠꯅꯕ ꯍꯣꯠꯅꯕꯗ ꯀꯠꯊꯣꯛꯈ꯭ꯔꯕꯁꯨ, ꯃꯁꯥꯒꯤ ꯀꯥꯟꯅꯕ ꯃꯆꯦꯠ ꯑꯃꯠꯇ ꯊꯤꯗꯅ ꯍꯣꯠꯅꯖꯔꯝꯕ ꯖꯦꯂꯣꯠꯅꯤ ꯍꯥꯏꯕ ꯀꯅꯥꯅ ꯈꯪꯕꯤꯗ꯭ꯔꯕꯁꯨ, ꯃꯥꯅꯗꯤ ꯅꯤꯡꯁꯤꯡꯂꯤ꯫ ꯃꯁꯥꯒꯤ ꯊꯃꯣꯏꯕꯨꯗꯤ ꯃꯤꯅꯝꯕ ꯉꯝꯖꯗ꯭ꯔꯤ꯫ ꯃꯁꯥꯒꯤ ꯈꯣꯏꯔꯤ ꯂꯤꯟꯁꯥꯡ ꯇꯥꯈꯤꯕ ꯃꯐꯝ ꯑꯁꯤꯒ ꯃꯥꯒ ꯊꯥꯗꯣꯛꯅꯕ ꯌꯥꯗꯕ ꯃꯔꯤ ꯑꯃꯗ ꯄꯨꯟꯁꯤꯟꯈꯤꯕꯅ ꯃꯐꯝ ꯑꯁꯤꯒꯤ ꯋꯥꯔꯤ ꯀꯌꯥ ꯑꯃꯃꯝꯇ ꯑꯣꯏꯅ ꯅꯤꯡꯁꯤꯡꯂꯛꯂꯤ꯫ ꯖꯦꯂꯣꯠ꯫ ꯑꯔꯥꯞꯄ ꯃꯐꯝꯗꯒꯤ ꯌꯩꯔꯛꯄ ꯄꯨꯡꯁꯤꯡ ꯄꯨꯕ ꯀꯥꯡꯁꯤꯒꯤ ꯃꯈꯣꯜ ꯇꯥꯔꯛꯄꯗ ꯒ꯭ꯌꯥꯟ ꯇꯥꯔꯛꯏ꯫ ꯃꯃꯤꯠ ꯑꯅꯤꯃꯛ ꯄꯤꯅ ꯊꯨꯝꯍꯜꯂꯦ꯫ ꯅꯥꯀꯟꯗ ꯂꯩꯔꯤꯕ ꯃꯄꯨ ꯃꯥꯕꯨ ꯂꯥꯠꯆꯔꯝꯕ ꯇꯣꯡꯂꯞ ꯇꯧꯕ ꯖꯤꯁꯨꯒꯤ ꯂꯩꯐꯝ ꯑꯗꯨ ꯎꯕꯗ ꯄꯨꯉꯝꯗ꯭ꯔꯕ ꯃꯈꯣꯡ ꯑꯗꯨ ꯊꯥꯡꯂꯗꯨꯅ ꯇꯞꯂꯤ ꯇꯞꯂꯤ ꯆꯪꯁꯤꯜꯂꯛꯏ꯫ ꯀ꯭ꯔꯣꯁ ꯃꯥꯔꯛ ꯑꯃꯗ ꯄꯥꯡ ꯇꯤꯡꯗꯨꯅ ꯖꯤꯁꯨꯒꯤ ꯃꯨꯔꯇꯤꯅ ꯂꯩꯔꯝꯕ ꯃꯐꯝ ꯑꯗꯨꯗ ꯍꯦꯟꯅ ꯍꯦꯟꯅ ꯅꯛꯁꯤꯜꯂꯛꯏ꯫ ꯀ꯭ꯔꯣꯁꯇ ꯅꯤꯡꯉꯝꯗꯅ ꯂꯩꯔꯤꯕ ꯖꯤꯁꯨꯒꯤ ꯁꯛꯇꯝ ꯃꯃꯤ ꯁꯥꯃꯤꯒꯨꯝ ꯎꯔꯛꯏ꯫ ꯃꯨꯔꯇꯤꯗꯨꯗꯒꯤ ꯁꯤꯟꯊꯔꯛꯄꯒꯨꯝ ꯂꯩꯔꯤꯕ ꯏ ꯑꯗꯨ ꯍꯧꯖꯤꯛꯇꯤ ꯇꯁꯦꯡꯅ ꯇꯥꯔꯛꯂꯕꯒꯨꯝ ꯎꯔꯛꯂꯦ꯫ ꯖꯦꯂꯣꯠ ꯃꯈꯨꯠ ꯌꯦꯠꯅ ꯃꯔꯥꯏꯕꯛ ꯃꯊꯕꯥꯛ ꯃꯔꯦꯡꯕꯥꯟ ꯄꯥꯏꯗꯨꯅ ꯖꯤꯁꯨꯕꯨ ꯈꯨꯔꯨꯝꯖꯔꯛꯏ꯫ ꯃꯐꯝ ꯑꯁꯤꯗ ꯃꯤꯌꯥꯝ ꯃꯥꯡꯗ ꯍꯣꯂꯤ ꯕꯨꯛ ꯕꯥꯏꯕꯜ ꯄꯥꯏꯗꯨꯅ ꯄꯥꯞꯀꯤ ꯂꯝꯕꯤꯗꯒꯤ ꯊꯥꯗꯣꯛꯅꯕ, ꯅꯨꯡꯁꯤꯕꯅ ꯊꯃꯣꯏꯕꯨ ꯖꯣꯏ ꯇꯧꯒꯗꯕꯅꯤ, ꯖꯤꯕꯁꯤꯡꯕꯨ ꯇꯨꯍꯠꯄꯤꯔꯣꯏꯗꯕꯅꯤ ꯍꯥꯏꯗꯨꯅ ꯍꯟꯖꯤꯟ ꯍꯟꯖꯤꯟ ꯃꯄꯨꯒꯤ ꯄꯥꯎꯖꯦꯜ ꯄꯨꯗꯨꯅ ꯁꯛꯈꯤꯕꯅꯤ꯫ ꯅꯨꯡꯁꯤꯕꯒꯤ ꯆꯦꯠꯂꯕ ꯃꯔꯤꯅ ꯃꯤꯕꯨ ꯃꯤ ꯑꯣꯏꯅ ꯈꯟꯒꯗꯕꯅꯤ ꯍꯥꯏꯈꯤꯕ ꯃꯐꯝ ꯑꯁꯤꯃꯛꯇꯗꯅꯤ ꯃꯤꯅꯨꯡꯁꯤ ꯌꯥꯎꯗ꯭ꯔꯕ ꯃꯤꯑꯣꯏꯕꯒꯤ ꯋꯥꯈꯜ ꯆꯦꯟꯗ꯭ꯔꯕ ꯃꯤꯑꯣꯏꯁꯤꯡ ꯑꯗꯨꯅ ꯃꯄꯨ ꯃꯥꯒꯤ ꯃꯃꯥꯡꯃꯛꯇꯗ ꯑꯗꯨꯛ ꯅꯨꯡꯁꯤ ꯍꯩꯇ꯭ꯔꯕ ꯂꯝꯆꯠꯁꯤꯡ ꯑꯗꯨ ꯆꯠꯈꯤꯕ꯫ ꯀꯔꯤꯁꯨ ꯈꯪꯖꯗ꯭ꯔꯤꯕ, ꯇꯥꯏꯕꯪꯄꯥꯟꯒꯤ ꯀꯂꯛ ꯌꯦꯡꯊꯤꯕ ꯃꯁꯛ ꯈꯪꯗ꯭ꯔꯤꯕ ꯑꯉꯥꯡꯁꯤꯡ ꯌꯥꯎꯅ ꯑꯃꯠꯇ ꯈꯥꯛꯇꯅ ꯇꯝꯊꯤꯅ ꯍꯥꯠꯄꯤꯈ꯭ꯔꯕ꯫ ꯃꯥꯏ ꯄꯥꯛꯄ, ꯑꯉꯝꯕ ꯁꯛꯂꯕ ꯃꯤꯍꯥꯠꯄꯁꯤꯡ ꯑꯗꯨꯒꯤ ꯃꯁꯥ ꯁꯤꯟ ꯊꯨꯡꯅ ꯍꯥꯠꯇꯣꯛꯄꯤꯈ꯭ꯔꯕ ꯍꯛꯆꯥꯡ ꯀꯌꯥ ꯑꯗꯨꯗꯒꯤ ꯁꯤꯟꯊꯔꯛꯄ ꯏ ꯑꯗꯨꯅ ꯃꯆꯨ ꯁꯪꯈꯤꯕꯅꯤ꯫ ꯑꯔꯦꯞꯄ ꯂꯩꯇꯅ ꯁꯤꯟꯊꯔꯛꯈꯤꯕ ꯏꯔꯤꯛꯁꯤꯡ ꯑꯗꯨ ꯎꯕꯗ ꯈꯥꯡꯕ ꯉꯝꯗ꯭ꯔꯕ ꯖꯤꯁꯨꯒꯤ ꯊꯃꯣꯏꯗ ꯀ꯭ꯔꯣꯁꯇ ꯃꯃꯤꯠ ꯎꯏꯁꯤꯟꯗꯨꯅ ꯈꯥꯡꯈꯤꯕꯅꯤ꯫ ꯉꯁꯤꯗꯤ ꯃꯍꯥꯛꯄꯨ ꯈꯪꯕꯤꯕ, ꯃꯍꯥꯛꯄꯨ ꯍꯔꯥꯎꯅ ꯀꯧꯔꯛꯀꯗꯕ ꯑꯃꯠꯇꯁꯨ ꯂꯩꯇ꯭ꯔꯦ꯫ ꯄꯨꯋꯥꯔꯤꯒꯤ ꯂꯃꯥꯏꯗ ꯂꯥꯆꯟꯗꯨꯅ ꯂꯩꯈ꯭ꯔꯕ ꯋꯥꯔꯤꯁꯤꯡ ꯑꯗꯨꯅ ꯊꯃꯣꯏꯕꯨ ꯃꯆꯦꯠ ꯀꯌꯥ ꯊꯣꯛꯅ ꯊꯨꯒꯥꯏꯔꯤ꯫ ꯅꯤꯡꯁꯤꯡꯕꯒꯤ ꯏꯄꯣꯝꯂꯛꯇ ꯃꯥꯕꯨ ꯈꯨꯂꯥꯝ ꯇꯣꯏꯅ ꯈꯠꯇꯨꯅ ꯀꯧꯕꯒꯨꯝ ꯇꯧꯔꯤ꯫ ꯃꯤꯠꯅ ꯅꯣꯛꯄ ꯃꯤꯅꯣꯛꯇꯨꯒ ꯂꯣꯏꯅꯅ ꯌꯥꯇꯣꯟ ꯈꯖꯤꯛꯇꯪ ꯎꯠꯇꯨꯅ ꯃꯥꯔꯤꯌꯥꯅ ꯍꯥꯏꯔꯛꯏ, "ꯅꯪ ꯑꯩꯒ ꯀꯩꯗꯧꯉꯩ ꯂꯩꯃꯤꯟꯅꯒꯅꯤ?" "ꯂꯩꯃꯤꯟꯅꯔꯣꯏ, ꯑꯩ ꯑꯁꯨꯝ ꯂꯩꯒꯅꯤ꯫ ꯅꯈꯣꯏ ꯑꯄꯥꯅ ꯌꯥꯔꯣꯏ꯫" ꯃꯥꯔꯤꯌꯥ ꯊꯋꯥꯏ ꯅꯨꯡꯉꯥꯏꯇꯅ, "ꯃꯤ ꯃꯌꯥꯝ ꯑꯃꯁꯨ ꯁꯨꯝ ꯂꯩꯃꯤꯟꯅꯔꯤꯁꯤꯗꯤ, ꯃꯤꯑꯣꯏꯕ ꯉꯥꯛꯇ ꯅꯠꯇ꯭ꯔꯥ? ꯑꯩꯗꯤ ꯉꯁꯤꯁꯨ ꯖꯤꯁꯨꯒꯤ ꯃꯃꯥꯡꯗ ꯍꯥꯏꯔꯝꯂꯕꯅꯤ, ꯅꯪ ꯑꯩꯒ ꯂꯩꯃꯤꯟꯅꯅꯕ ꯂꯨꯍꯣꯡꯍꯟꯕꯤꯌꯨ꯫" ꯖꯦꯂꯣꯠ꯫ ꯆꯔꯆꯇꯒꯤ ꯌꯩꯔꯛꯄ ꯄꯨꯡꯁꯤꯡ ꯄꯨꯕ ꯀꯥꯡꯁꯤꯒꯤ ꯑꯍꯧꯕ ꯃꯈꯣꯜ ꯑꯗꯨꯅ ꯑꯃꯨꯛꯀꯁꯨ ꯃꯤꯀꯞ ꯈꯪꯊꯣꯛ ꯊꯣꯛꯂꯛꯏ꯫ ꯀꯌꯥꯝ ꯀꯨꯏꯅ ꯃꯐꯝ ꯑꯁꯤꯗ ꯂꯩꯔꯨꯔꯕꯒꯦ ꯍꯥꯏꯕꯗꯨ ꯂꯥꯝꯕ ꯐꯪꯗꯦ꯫ ꯖꯦꯂꯣꯠ ꯑꯃꯟꯕ ꯆꯔꯆꯇꯨꯒꯤ ꯂꯩꯐꯝꯗꯒꯤ ꯃꯃꯥꯏ ꯂꯩꯊꯣꯛꯇꯨꯅ ꯇꯞꯅ ꯇꯞꯅ ꯊꯣꯔꯛꯏ꯫ ꯈꯣꯡ ꯊꯥꯡꯗꯨꯅ ꯆꯠꯀꯦ ꯍꯣꯠꯅꯔꯛꯄꯗ ꯀꯔꯤꯅꯣ ꯑꯃꯅ ꯃꯥꯒꯤ ꯃꯈꯣꯡꯗꯣ ꯐꯥꯖꯤꯟ ꯄꯨꯟꯁꯤꯟꯕꯒꯨꯝ ꯇꯧꯔꯛꯈꯤ꯫ ꯍꯟꯖꯟ ꯍꯟꯖꯟ ꯑꯇꯣꯞꯄ ꯂꯝꯕꯤꯗ ꯆꯠꯅꯕ ꯍꯣꯠꯅꯩ꯫ ꯀꯔꯤꯅꯣ ꯃꯐꯝ ꯈꯪꯗꯕ ꯂꯤꯆꯤꯡ ꯑꯃꯅ ꯃꯥꯕꯨ ꯑꯍꯥꯡꯕ ꯂꯝꯄꯥꯛꯇꯨꯒꯤ ꯃꯆꯤ ꯑꯃꯗ ꯂꯩꯔꯤꯕ ꯑꯆꯧꯕ ꯅꯨꯡꯖꯥꯎ ꯑꯗꯨꯗ ꯀꯧꯁꯤꯟꯕꯒꯨꯝ ꯇꯧꯔꯛꯏ꯫ ꯂꯥꯏꯅ ꯄꯨꯔꯕ ꯃꯤꯒꯨꯝ ꯅꯨꯡꯖꯥꯎꯗꯨꯒꯤ ꯃꯅꯥꯛꯇ ꯆꯞ ꯂꯦꯞꯇꯨꯅ ꯂꯩꯔꯤ꯫ ꯈꯪꯍꯧꯗꯅ ꯇꯥꯔꯛꯏ ꯃꯤꯌꯥꯝꯒꯤ ꯅꯤꯜ ꯈꯣꯡꯕ ꯈꯣꯟꯖꯦꯜ꯫ ꯆꯩꯇꯨꯞ ꯋꯥꯇꯨꯞ ꯌꯥꯎꯅ ꯃꯇꯤꯛ ꯆꯥꯕ ꯈꯨꯠꯂꯥꯏ ꯄꯥꯏꯔꯕ ꯃꯤꯑꯣꯏ ꯈꯔꯅ ꯐꯨꯕ, ꯆꯩꯕ, ꯍꯥꯠꯄ, ꯇꯨꯞꯄ, ꯆꯩꯅꯥ ꯈꯥꯡꯕꯒꯤ ꯈꯣꯟꯖꯦꯜ, ꯅꯥꯍꯦꯈꯣꯜ, ꯀꯞꯅ ꯂꯥꯎꯅꯕꯒꯤ ꯈꯪꯉꯝꯗ꯭ꯔꯕ ꯈꯣꯟꯖꯦꯜꯁꯤꯡ ꯑꯗꯨꯒꯤ ꯃꯔꯛꯇ ꯃꯥꯒꯤ ꯈꯨꯜ ꯑꯗꯨꯒꯤ ꯅꯨꯄꯤ ꯑꯉꯥꯡ ꯀꯌꯥꯅ ꯀꯞꯅ ꯀꯞꯅ ꯆꯦꯟꯊꯣꯔꯛꯈꯤꯕ ꯁꯛꯇꯝ ꯑꯗꯨ ꯎꯔꯛꯏ꯫ ꯅꯨꯄꯤ ꯑꯉꯥꯡ ꯀꯌꯥꯒꯤ ꯁꯝꯂꯥꯡ ꯄꯥꯏꯗꯨꯅ ꯍꯥꯏꯒꯠꯈꯤꯕ ꯊꯥꯡꯁꯥꯡꯒꯤ ꯑꯀꯤꯕ ꯄꯣꯛꯂꯕ ꯁꯛꯇꯝ꯫ ꯖꯦꯂꯣꯠ ꯃꯃꯥꯏ ꯑꯗꯣ ꯃꯈꯨꯠ ꯑꯅꯤꯅ ꯈꯨꯝꯖꯤꯟꯗꯨꯅ ꯈꯥꯡꯉꯤ꯫ ꯆꯔꯆ ꯀꯥꯔꯛꯄ ꯅꯨꯃꯤꯠ ꯈꯨꯗꯤꯡ, ꯈꯨꯜꯒꯤ ꯍꯔꯥꯎ ꯀꯨꯝꯍꯩ ꯈꯨꯗꯤꯡꯗ ꯉꯥꯏꯍꯥꯛꯇꯪ ꯑꯣꯏꯔꯕꯁꯨ ꯅꯨꯡꯖꯥꯎ ꯑꯗꯨꯒꯤ ꯃꯌꯥꯗ ꯃꯤꯀꯨꯞ ꯑꯃꯠꯇ ꯑꯣꯏꯔꯕꯁꯨ ꯂꯦꯞꯃꯤꯟꯅꯅ ꯄꯨꯟꯁꯤꯒꯤ ꯂꯣꯏꯅꯥꯏꯗ꯭ꯔꯕ ꯑꯋꯥ ꯅꯨꯡꯉꯥꯏꯒꯤ ꯋꯥꯔꯤ ꯁꯥꯟꯅꯐꯝ ꯑꯣꯏꯈꯤꯕꯅꯤ꯫ ꯖꯦꯂꯣꯠ ꯑꯃꯗꯤ ꯃꯥꯔꯤꯌꯥꯒꯤ ꯑꯔꯣꯟ ꯑꯊꯨꯞ, ꯑꯋꯥ ꯅꯨꯡꯉꯥꯏꯒꯤ ꯋꯥꯔꯤ ꯅꯨꯡꯖꯥꯎꯗꯨ ꯃꯔꯣꯜ ꯊꯣꯛꯂꯝꯂꯕꯗꯤ ꯁꯣꯏꯗꯅ ꯇꯝꯂꯛꯈꯤꯒꯅꯤ꯫ ꯃꯥꯒꯤ ꯃꯅꯥꯛꯇ ꯂꯦꯞꯂꯨꯕꯗ ꯃꯇꯝ ꯑꯃꯒꯤ ꯆꯤꯡꯒꯤ ꯄꯥꯈꯪ ꯖꯦꯂꯣꯠꯇ ꯁꯣꯏꯗꯅ ꯍꯪꯅꯤꯡꯂꯝꯒꯅꯤ, "ꯀꯗꯥꯏꯗ ꯆꯠꯈ꯭ꯔꯦ ꯅꯪꯒꯤ ꯆꯥꯟꯅꯕꯤ ꯃꯥꯔꯤꯌꯥꯗꯤ?" ꯖꯦꯂꯣꯠ ꯃꯈꯨꯠꯅ ꯅꯨꯡꯖꯥꯎ ꯑꯗꯨꯗ ꯇꯞꯅ ꯅꯥꯜꯂꯨꯔꯤ꯫ ꯁꯤꯟꯊꯔꯛꯄ ꯄꯤꯒꯤ ꯃꯔꯤꯛ ꯑꯃ ꯑꯅꯤꯁꯨ ꯅꯨꯡꯗꯨꯗ ꯇꯩꯈꯤ ꯃꯥꯜꯂꯦ꯫ ꯃꯃꯤ ꯁꯥꯃꯤꯒꯨꯝ ꯇꯞꯂꯞꯅ ꯈꯣꯟꯖꯦꯜ ꯑꯃꯅ ꯍꯥꯏꯔꯛꯄꯒꯨꯝ ꯇꯥꯔꯛꯏ, "ꯅꯍꯥꯛ ꯍꯧꯖꯤꯛ ꯂꯥꯛꯄꯤꯕ꯭ꯔꯥ? ꯑꯩꯗꯤ ꯀꯨꯏꯔꯦꯗ ꯅꯪꯕꯨ ꯑꯁꯨꯝ ꯉꯥꯏꯗꯨꯅ ꯂꯩꯕ꯫" ꯖꯦꯂꯣꯠꯅ ꯈꯨꯝꯃꯛꯏ, "ꯑꯦ, ꯅꯪꯅ ꯆꯠꯄꯗꯨ ꯑꯩꯅ ꯅꯇꯨꯡ ꯏꯟꯅꯕꯅꯦ, ꯀꯔꯤꯒꯤ ꯍꯥꯏꯖꯤꯟꯕ?" ꯃꯥꯔꯤꯌꯥꯅ ꯅꯣꯛꯅ ꯅꯣꯛꯅ ꯍꯥꯏꯔꯛꯏ, "ꯑꯦ, ꯀꯔꯤꯒꯤ ꯃꯆꯤꯟ ꯊꯤꯕ? ꯅꯪꯅ ꯍꯥꯎꯄꯤꯒꯤ ꯃꯇꯨꯡ ꯏꯟꯕꯗꯣ ꯑꯩꯅ ꯎꯕꯅꯦ꯫ ꯂꯩꯁꯥꯒꯤ ꯃꯇꯨꯡ ꯏꯟꯕ ꯌꯥꯝ ꯀꯜꯂꯦꯀꯣ꯫ ꯅꯨꯄꯥ ꯌꯥꯝ ꯂꯩꯕꯅꯦꯀꯣ ꯍꯥꯎꯄꯤꯗꯣ꯫ ꯑꯁ, ꯂꯣꯏꯕꯅꯦ꯫ ꯑꯩꯗꯤ ꯅꯪ ꯂꯥꯏꯅ ꯇꯥꯟꯕꯅꯦ, ꯃꯥꯒꯤ ꯃꯇꯨꯡ ꯏꯟꯕ ꯅꯠꯇꯦ꯫ ꯑꯦ, ꯅꯪ ꯀꯨꯏ ꯀꯨꯏꯗꯦ ꯌꯦꯡꯕꯤꯒꯦ꯫ ꯀꯔꯤ ꯌꯦꯡꯉꯒ ꯈꯪꯗꯣꯏꯕ? ꯑꯩꯗꯤ ꯁꯤꯗ ꯁꯨꯝ ꯐꯝꯕꯅꯦ꯫ ꯑꯦ, ꯌꯦꯡꯒꯦ, ꯆꯪꯉꯣ꯫ ꯃꯥꯔꯤꯌꯥꯒꯤ ꯃꯈꯨꯠꯇꯣ ꯄꯥꯏꯔꯒ ꯃꯅꯥꯛꯇ ꯆꯤꯡꯁꯤꯜꯂꯦ꯫ ꯃꯃꯥꯏꯗꯣ ꯅꯛꯁꯤꯟꯗꯨꯅ ꯃꯅꯥꯀꯣꯡꯅ ꯇꯥꯗꯨꯅ ꯉꯥꯏꯍꯥꯛ ꯂꯩ꯫ ꯃꯥꯔꯤꯌꯥꯅ ꯃꯀꯣꯛꯇꯣ ꯈꯨꯠꯅ ꯏꯟꯊꯣꯛꯇꯨꯅ ꯍꯥꯏꯔꯛꯑꯦ, "ꯑꯦ, ꯉꯥꯎꯁꯤꯟꯅꯕ, ꯇꯥꯠꯇꯤ ꯍꯩꯔꯦ, ꯆꯠꯊꯣꯛ, ꯌꯦꯡꯅꯤꯡꯗꯦ꯫" ꯃꯥꯔꯤꯌꯥ, ꯇꯥꯠ ꯅꯠꯇꯦꯅꯦ, ꯑꯁꯦꯡꯕꯅꯦ꯫ "ꯑꯦ, ꯑꯗꯨꯗꯤ ꯍꯥꯏꯔꯣ, ꯍꯥꯏꯔꯣ, ꯀꯔꯝꯅ ꯈꯪꯕ? ꯅꯪ ꯈꯪꯅꯤꯡꯕ꯭ꯔꯣ? ꯍꯥꯏꯕꯤꯒꯦꯅꯦ꯫ ꯊꯕꯥꯛꯇ ꯗꯪ ꯗꯪ ꯆꯣꯡꯉꯤꯁꯦ ꯊꯨꯅ ꯆꯣꯡꯉꯕꯗꯤꯀꯣ ꯂꯥꯛꯄ ꯀꯨꯏꯗꯕ, ꯇꯞꯅ ꯇꯞꯅ ꯆꯣꯡꯉꯕꯗꯤ ꯂꯥꯛꯄ ꯀꯨꯏꯕ꯫" "ꯑꯣꯏ, ꯑꯗꯨꯗꯤ ꯀꯨꯏꯕ꯭ꯔꯥ ꯀꯨꯏꯗꯕ꯭ꯔꯥ?" "ꯀꯨꯏꯔꯦ, ꯆꯣꯡꯗ꯭ꯔꯦ꯫" ꯖꯦꯂꯣꯠ ꯊꯋꯥꯏ ꯇꯥꯅ ꯅꯣꯛꯇꯨꯅ ꯅꯨꯡꯖꯥꯎ ꯑꯗꯨꯗ ꯂꯩꯅ ꯂꯩꯅ ꯀꯣꯏꯆꯦꯟ ꯆꯦꯟꯈꯤ꯫ ꯃꯥꯔꯤꯌꯥꯅ ꯀꯣꯏꯇꯥꯟ ꯇꯥꯟꯅꯈꯤ꯫ ꯍꯔꯥꯎ ꯇꯌꯥꯝꯕꯒꯤ ꯈꯣꯟꯖꯦꯜꯁꯤꯡ ꯆꯤꯡꯁꯥꯡꯁꯤꯡꯗ ꯈꯣꯟꯊꯥꯡ ꯌꯩꯍꯟꯈꯤ꯫ ꯑꯃꯨꯛꯁꯨ ꯅꯨꯡꯁꯤꯅ ꯁꯛꯈꯤ, "ꯑꯩꯗꯤ ꯅꯪꯕꯨ ꯅꯨꯡꯁꯤꯖꯩ, ꯅꯪꯕꯨ ꯁꯪꯖꯕꯅꯤ ꯑꯩꯇꯅ, ꯑꯩꯇꯒꯤ ꯑꯣꯏꯖꯒꯦ ꯅꯪꯁꯦ꯫" ꯅꯨꯡꯁꯤꯔꯕ ꯈꯣꯟꯖꯦꯜ ꯑꯗꯨꯕꯨ ꯑꯃꯨꯛꯁꯨ ꯆꯤꯡꯃꯥꯏ ꯑꯃꯗꯒꯤ ꯆꯤꯡꯃꯥꯏ ꯑꯃꯗ ꯁꯟꯗꯣꯛꯈꯤ꯫ ꯅꯤꯡꯁꯤꯡꯂꯨꯔꯒ ꯇꯞꯅ ꯐꯝꯊꯔꯛꯏ ꯅꯨꯡꯗꯨꯗ ꯉꯥꯔꯗꯨꯅ꯫ ꯑꯍꯥꯡꯕ ꯃꯥꯂꯪꯗ ꯃꯨꯟꯅ ꯌꯦꯡꯂꯗꯨꯅ ꯍꯧꯈꯤꯕ ꯅꯨꯃꯤꯠꯇꯨꯒꯤ ꯁꯛꯇꯝꯁꯤꯡ ꯑꯗꯣ ꯃꯤꯠꯃꯥꯡꯗ ꯃꯊꯪ ꯃꯊꯪ ꯎꯔꯛꯏ꯫ ꯅꯨꯃꯤꯠꯇꯣ ꯖꯦꯂꯣꯠ ꯈꯨꯜꯒꯤ ꯆꯔꯆꯇ ꯉꯟꯅ ꯆꯠꯄ ꯉꯝꯈꯤꯗꯦ꯫ ꯀꯔꯤꯅꯣ, ꯃꯊꯣꯡ ꯃꯔꯝ ꯈꯪꯗꯕ ꯑꯃꯅ ꯃꯁꯥꯗꯨ ꯅꯦ ꯇꯥꯕ ꯏꯉꯝ ꯉꯝꯗꯦ꯫ ꯃꯃꯤꯠ ꯄꯥꯝꯕꯣꯝ ꯃꯊꯪ ꯃꯊꯪ ꯆꯣꯡꯂꯛꯏ꯫ ꯀꯔꯤ ꯊꯣꯛꯂꯒꯕ ꯈꯟꯅ ꯈꯟꯅ ꯊꯦꯡꯅ ꯈꯨꯟꯒꯤ ꯂꯥꯏꯁꯪꯗꯨꯗ ꯇꯞꯅ ꯇꯞꯅ ꯀꯥꯈꯠꯂꯛꯏ꯫ ꯃꯤꯌꯥꯝ ꯂꯥꯡꯕꯒꯤ ꯃꯈꯣꯜ, ꯀꯞꯅ ꯂꯥꯎꯅꯕꯒꯤ ꯃꯈꯣꯜꯅ ꯏꯅꯤꯟ ꯅꯤꯜꯂꯤ꯫ ꯃꯥꯏꯀꯩ ꯈꯪꯗꯅ ꯑꯁꯥꯕ ꯅꯨꯡꯁꯤꯠꯅ ꯂꯝꯄꯥꯛ ꯁꯤꯟꯕ ꯊꯨꯡꯅ ꯍꯨꯝꯂꯛꯏ꯫ ꯆꯥꯛꯈꯠꯂꯛꯂꯤꯕ ꯑꯉꯥꯡꯕ ꯃꯩꯔꯤ ꯑꯗꯨꯅ ꯂꯥꯝ ꯂꯥꯝꯗꯨꯅ ꯈꯨꯟꯒꯤ ꯌꯨꯝ ꯄꯨꯝꯅꯃꯛ ꯆꯥꯛꯂꯛꯈꯤ꯫ ꯃꯥꯅ ꯃꯥꯅ ꯊꯣꯛꯄ ꯄꯪꯆꯦꯟꯗ ꯆꯦꯟꯅꯈꯤ꯫ ꯀꯅꯥꯅ ꯀꯗꯥꯏꯗ ꯆꯦꯜꯂꯤꯕ, ꯀꯅꯥꯅ ꯀꯗꯥꯏꯗ ꯂꯩꯔꯤꯕ ꯑꯃꯠꯇ ꯈꯪꯅꯗꯦ꯫ ꯃꯁꯥ ꯃꯁꯥꯒꯤ ꯊꯋꯥꯏ ꯍꯤꯡꯅꯕ ꯄꯪꯆꯦꯟꯗ ꯆꯦꯟꯅꯔꯤ꯫ ꯆꯔꯆꯇꯨꯒꯤ ꯃꯃꯥꯡꯗ ꯂꯩꯔꯤꯕ ꯑꯍꯥꯡꯕ ꯃꯐꯝ ꯑꯗꯨꯁꯨ ꯑꯁꯤꯕꯒꯤ ꯄꯩꯐꯝꯒ ꯆꯞ ꯃꯥꯟꯅꯅ ꯂꯩꯔꯤꯕꯗꯣ ꯎꯕꯗ ꯃꯥꯔꯤꯌꯥꯒꯤ ꯌꯨꯝꯗ ꯆꯦꯟꯁꯤꯟꯈꯤꯕꯅꯤ꯫ ꯃꯐꯝ ꯑꯗꯣ ꯀꯅꯥꯁꯨ ꯂꯩꯔꯝꯗ꯭ꯔꯦ꯫ ꯂꯩꯔꯝꯕ ꯈꯨꯗꯤꯡꯃꯛ ꯇꯥꯡꯒꯣꯏ ꯇꯥꯔꯝꯈ꯭ꯔꯕꯅꯤ꯫ ꯋꯥꯍꯩ ꯑꯃꯇꯪ ꯈꯣꯟꯖꯦꯜ ꯊꯣꯛꯅ ꯂꯥꯎꯔꯝꯈꯤ꯫ ꯈꯣꯟꯖꯦꯜ ꯑꯗꯣ ꯉꯁꯤꯁꯨ ꯆꯤꯡꯁꯥꯡ ꯅꯥꯄꯣꯝꯗꯒꯤ ꯊꯛꯇꯣꯛꯂꯛꯇꯨꯅ ꯇꯥꯕꯒꯨꯝ ꯇꯧꯔꯛꯈꯤ꯫ "ꯃꯥꯔꯤꯌꯥ!" ꯅꯨꯃꯤꯠꯇꯨꯗ ꯖꯦꯂꯣꯠ ꯀꯗꯥꯏꯗ ꯂꯩꯔꯤꯕ, ꯀꯗꯥꯏꯗ ꯆꯠꯂꯤꯕ ꯃꯁꯥꯃꯛ ꯐꯥꯎꯕ ꯈꯪꯈꯤꯗ꯭ꯔꯦ꯫ ꯋꯥꯈꯜ ꯋꯥꯠꯂꯕ ꯃꯤꯁꯛ ꯑꯃꯒꯨꯝ ꯃꯐꯝ ꯑꯃꯗꯒꯤ ꯃꯐꯝ ꯑꯃꯗ ꯄꯪꯆꯠꯇ ꯆꯠꯂꯤ꯫ ꯂꯩꯔꯨꯕ ꯊꯨꯡꯂꯨꯕ ꯃꯐꯝꯗꯨꯗ ꯌꯥꯔꯦꯛꯐꯝ ꯑꯣꯏꯔꯛꯈꯤ꯫ ꯆꯤꯡꯃꯥꯏ ꯑꯃꯗꯒꯤ ꯆꯤꯡꯃꯥꯏ ꯑꯃꯗ, ꯈꯣꯡ ꯂꯝꯕꯤ ꯑꯃꯗꯒꯤ ꯈꯣꯡ ꯂꯝꯕꯤ ꯑꯃꯗ, ꯖꯪꯒꯜ ꯑꯃꯗꯒꯤ ꯖꯪꯒꯜ ꯑꯃꯗ, ꯀꯔꯤꯁꯨ ꯑꯀꯤꯕ ꯄꯣꯛꯇꯦ꯫ ꯀꯔꯤꯕꯨ ꯀꯤꯔꯨꯐꯝ ꯊꯣꯛꯄꯒꯦ? ꯋꯥꯈꯜ ꯂꯩꯇꯥꯔꯕ, ꯂꯧꯁꯤꯡ ꯂꯩꯔꯕ ꯁꯥꯃꯨ ꯐꯥꯎꯕ ꯐꯥꯗꯨꯅ ꯁꯤꯖꯤꯟꯅꯕ ꯉꯝꯈꯤꯕ ꯃꯤꯑꯣꯏꯕꯅ ꯁꯥ ꯑꯣꯟꯗꯨꯅ, ꯃꯤꯅꯨꯡꯁꯤ ꯌꯥꯎꯗꯅ, ꯑꯐꯪ ꯑꯐꯪꯕ ꯍꯥꯠꯅꯗꯨꯅ, ꯏꯈꯦꯡꯅ ꯂꯧꯈꯣꯡ ꯑꯣꯏꯅ ꯆꯦꯟꯍꯟꯕ ꯉꯝꯂꯕ ꯑꯁꯤꯕ ꯃꯤꯑꯣꯏꯕꯒꯤ ꯃꯁꯥꯅ ꯆꯤꯡꯒꯨꯝꯅ ꯄꯩꯗꯨꯅ ꯊꯝꯕ ꯉꯝꯂꯕ ꯃꯁꯤꯗꯒꯤ ꯍꯦꯟꯅ ꯁꯥꯊꯤꯕ ꯁꯥ ꯃꯈꯜ ꯑꯃ ꯂꯩꯔꯝꯈꯤꯒꯗ꯭ꯔꯥ? ꯃꯤꯑꯣꯏꯕꯃꯨꯛ ꯇꯝꯊꯤꯕ ꯖꯤꯕ ꯃꯥꯂꯦꯝꯁꯤꯗ ꯄꯣꯛꯂꯝꯈꯤꯒꯗ꯭ꯔꯥ? ꯖꯦꯂꯣꯠ ꯁꯥꯗꯒꯤ ꯃꯤꯅ ꯍꯦꯟꯅ ꯑꯀꯤꯕ ꯄꯣꯛꯂꯛꯏ꯫ ꯃꯤ ꯊꯦꯡꯅꯗꯅꯕ ꯑꯁꯨꯛꯄ ꯎꯃꯪꯗ ꯆꯪꯁꯤꯜꯂꯛꯏ, ꯍꯦꯟꯅ ꯆꯦꯛꯁꯤꯜꯂꯛꯏ꯫ ꯍꯦꯟꯅ ꯍꯦꯟꯅ ꯆꯦꯛꯁꯤꯜꯂꯤꯕ ꯃꯈꯩ ꯖꯦꯂꯣꯠ ꯋꯥꯈꯜ ꯆꯣꯏꯕ ꯍꯦꯜꯂꯛꯏ꯫ ꯃꯃꯤꯠꯇ ꯎꯈꯤꯕ ꯇꯝꯊꯤꯕ ꯁꯛꯇꯝ ꯑꯗꯨꯅ ꯍꯟꯖꯤꯟ ꯍꯟꯖꯤꯟ ꯑꯀꯤꯕ ꯄꯣꯛꯍꯜꯂꯛꯏ꯫ ꯂꯣꯠꯅ ꯂꯣꯠꯅ ꯚꯥꯔꯠꯀꯤ ꯂꯝ ꯄꯟꯈꯩ ꯂꯥꯟꯊꯣꯛꯇꯨꯅ ꯃꯤꯔꯝꯗ ꯆꯪꯁꯤꯜꯂꯨꯕꯗꯒꯤ ꯆꯍꯤ ꯀꯌꯥ ꯂꯥꯜꯍꯧꯕꯒꯤ ꯅꯃꯥꯗ ꯆꯦꯛꯄꯜ ꯃꯔꯤꯅ ꯈꯥꯖꯤꯟꯕ ꯖꯦꯜꯗ ꯂꯩꯔꯛꯈꯤ꯫ ꯁꯦꯂꯣꯠ ꯅꯨꯡꯖꯥꯎꯗꯨꯗ ꯉꯥꯊ ꯉꯥꯊꯅ ꯃꯁꯥ ꯁꯤꯟꯕ ꯊꯨꯡꯅ ꯐꯥꯎꯔꯛꯂꯤꯕ ꯆꯩꯅꯥ ꯑꯗꯨ ꯃꯈꯨꯠꯅ ꯁꯤꯟꯕ ꯊꯨꯡꯅ ꯃꯊꯟꯇ ꯅꯥꯜꯂꯛꯏ꯫ ꯎꯟꯁꯥꯇꯅ ꯀꯨꯞꯂꯕ ꯃꯈꯣꯡ ꯄꯥꯝꯕꯣꯝ ꯃꯊꯪ ꯃꯊꯪ ꯌꯦꯡꯖꯔꯛꯏ꯫ ꯆꯍꯤ ꯀꯌꯥ ꯀꯛꯈꯤꯗ꯭ꯔꯕ ꯁꯝ, ꯈꯗꯥꯡꯒꯤ ꯀꯣꯏ ꯑꯃꯨꯛꯁꯨ ꯅꯥꯜꯂꯛꯏ꯫ ꯀꯨꯠꯁꯤꯜꯂꯕ ꯃꯤꯠꯂꯨ ꯑꯅꯤꯗ ꯄꯤꯔꯥꯡꯅ ꯏꯍꯧꯔꯛꯏ꯫ ꯁꯤꯟꯊꯔꯛꯄ ꯄꯤꯅ ꯂꯤꯛꯂꯥꯒꯨꯝ ꯃꯇꯨꯝ ꯃꯇꯨꯝ ꯌꯥꯟꯗꯨꯅ ꯂꯩꯔꯤ꯫ ꯑꯗꯨꯒ ꯈꯣꯟꯖꯦꯜ ꯑꯃ ꯇꯥꯔꯛꯂꯤ, "ꯅꯪꯒ ꯑꯩꯒ ꯀꯔꯝ ꯀꯥꯟꯗ ꯂꯩꯃꯤꯟꯅꯒꯅꯤ? ꯍꯥ?" ꯅꯨꯃꯤꯠꯁꯨ ꯁꯨꯝ ꯑꯁꯨꯝ ꯂꯩꯊꯔꯛꯂꯦ꯫ ꯉꯥꯜꯂꯝꯕ ꯃꯉꯥꯜ ꯃꯆꯦꯠ ꯑꯃꯠꯇ ꯎꯈꯤꯗ꯭ꯔꯦ꯫ ꯑꯃꯝꯕꯅ ꯃꯐꯝ ꯑꯗꯣ ꯄꯨꯝꯀꯨꯞ ꯀꯨꯞꯁꯤꯟꯈ꯭ꯔꯦ꯫ ꯑꯏꯪꯕ ꯅꯨꯡꯁꯤꯠꯅ ꯆꯤꯡꯃꯥꯏꯗꯣ ꯁꯤꯟꯕ ꯊꯨꯡꯅ ꯍꯨꯝꯂꯛꯂꯤ꯫ ꯑꯌꯨꯛꯇ ꯀꯅꯥꯅꯣ ꯍꯥꯏꯕ ꯃꯁꯛ ꯈꯪꯗ꯭ꯔꯕ ꯑꯁꯤꯕ ꯅꯨꯄꯥ ꯑꯃ ꯅꯨꯡꯖꯥꯎꯗꯨꯗ ꯉꯥꯗꯨꯅ ꯂꯩꯔꯦ ꯍꯥꯏꯕꯒꯤ ꯄꯥꯎꯅ ꯂꯥꯃꯩꯒꯨꯝ ꯁꯟꯗꯣꯔꯛꯂꯤ꯫ ꯈꯨꯡꯒꯪꯒꯤ ꯃꯤꯌꯥꯝ ꯃꯊꯪ ꯃꯊꯪ ꯂꯥꯛꯅꯔꯤ, ꯍꯥꯏꯅꯤꯡꯕ ꯄꯨꯝꯕ ꯍꯥꯏꯔꯤ꯫ ꯀꯅꯥꯅꯁꯨ ꯃꯥꯕꯨ ꯃꯁꯛ ꯈꯪꯕꯤꯈꯤꯗ꯭ꯔꯦ꯫ ꯑꯗꯨꯕꯨ ꯑꯣꯏ ꯊꯪꯕ ꯈꯨꯗꯥꯡꯗ ꯄꯤꯛꯅ ꯍꯛꯇꯨꯅ ꯊꯥꯔꯤꯕ ꯃꯤꯡꯗꯨꯅ ꯃꯥꯕꯨ ꯃꯐꯝ ꯑꯗꯨꯗ ꯂꯩꯔꯣꯟ ꯆꯟꯒꯗꯧꯔꯤ꯫ ꯉꯁꯤꯗꯤ ꯖꯦꯂꯣꯠ ꯃꯁꯥꯃꯛꯅ ꯅꯨꯡꯁꯤꯅ ꯈꯟꯖꯕ ꯃꯐꯝꯗ ꯃꯥꯒꯤ ꯑꯔꯣꯏꯕ ꯈꯣꯡꯆꯠꯀꯤ ꯑꯔꯣꯏꯕ ꯂꯩꯔꯣꯟ ꯆꯟꯅꯕ ꯁꯦꯝ ꯁꯥꯔꯤ꯫ ꯂꯩꯇꯦꯡ ꯌꯥꯎꯗ꯭ꯔꯕ ꯀꯨ ꯑꯗꯨꯗ ꯃꯅꯤꯡ ꯇꯝꯅ ꯅꯨꯡꯉꯥꯏꯅ ꯇꯨꯝꯈꯨꯟ ꯇꯥꯜꯂꯤ꯫ ꯑꯔꯥꯛꯄ ꯀꯌꯥꯅ ꯂꯩ ꯃꯅꯥ ꯑꯃꯇꯪ ꯑꯣꯏꯔꯕꯁꯨ ꯃꯥꯒꯤ ꯀꯣꯛꯇ ꯊꯕꯥꯛꯇ ꯆꯥꯏꯊꯔꯛꯄꯗꯨꯅ ꯑꯏꯪꯕ ꯑꯄꯦꯟꯕ ꯍꯥꯏꯕꯗꯨ ꯑꯣꯏꯔꯤ꯫ ꯑꯃꯦꯡꯕ ꯑꯇꯞꯄ ꯁꯨꯔꯗ ꯈꯨꯟꯖꯥꯁꯤꯡꯅ ꯃꯄꯨ ꯖꯤꯁꯨꯒꯤ ꯃꯤꯡꯈꯩ ꯁꯣꯟꯗꯨꯅ ꯁꯛꯂꯤ꯫ ꯑꯏꯪꯕ ꯏꯁꯩꯒꯤ ꯇꯥꯟꯊꯥ ꯅꯥꯏꯕ ꯁꯨꯔꯅ ꯆꯤꯡꯃꯥꯏ ꯑꯃꯗꯒꯤ ꯆꯤꯡꯃꯥꯏ ꯑꯃꯗ ꯇꯞꯅ ꯇꯞꯅ ꯁꯨꯝ ꯁꯟꯗꯣꯛꯈ꯭ꯔꯦ꯫